ꯈꯨꯡꯒꯪ ꯑꯃꯗ ꯀꯨꯋꯥ ꯑꯃ ꯂꯩꯔꯝꯃꯤ꯫ ꯑꯗꯨꯒꯤ ꯀꯨꯋꯥꯗꯨꯗ ꯌꯥꯝꯅ ꯁꯥꯊꯤꯕ ꯍꯤꯡꯆꯥꯕꯤ ꯅꯨꯄꯤ ꯑꯃꯁꯨ ꯂꯩꯔꯝꯃꯤ꯫ ꯑꯗꯨ ꯍꯤꯡꯆꯥꯕꯤ ꯅꯨꯄꯤꯗꯨꯒꯤ ꯋꯥꯔꯤꯁꯦ ꯑꯅꯛꯄꯗ ꯂꯩꯕ ꯈꯨꯡꯒꯪꯒꯤ ꯃꯤꯑꯣꯏ ꯄꯨꯝꯅꯃꯛ ꯂꯣꯏ ꯄꯨꯝꯅꯃꯛ ꯈꯪꯅꯔꯝꯃꯤ꯫ ꯑꯗꯨꯒꯤ ꯀꯨꯋꯥꯗꯨꯒꯤ ꯃꯅꯥꯛꯇ ꯆꯠꯄ ꯃꯤꯁꯤꯡꯁꯦ ꯍꯤꯡꯆꯥꯕꯤ ꯅꯨꯄꯤꯗꯨꯅ ꯃꯁꯛ ꯐꯖꯕ ꯅꯨꯄꯤꯒꯤ ꯈꯣꯟꯖꯦꯜ ꯁꯥꯔꯒ ꯍꯦꯛꯇ ꯀꯧꯔꯝꯃꯤ꯫ "ꯑꯣ ꯁꯛ ꯐꯖꯕ, ꯅꯪ ꯀꯥꯏ ꯆꯠꯂꯤꯅꯣ? ꯁꯤꯗ ꯂꯥꯛꯑꯣ꯫ ꯑꯩ ꯅꯪꯕꯨ ꯀꯌꯥꯝ ꯀꯨꯏꯔꯦ ꯉꯥꯏꯔꯛꯄ꯫ ꯑꯩꯅ ꯅꯪꯒꯤ ꯑꯍꯥꯎꯕ ꯆꯥꯛ ꯏꯟꯖꯥꯡ ꯊꯣꯡꯗꯨꯅ ꯊꯝꯃꯤ꯫ ꯑꯩꯒꯤ ꯅꯥꯛꯇ ꯂꯥꯛꯑꯣ꯫" ꯑꯩꯌꯥ, ꯁꯤ ꯅꯨꯄꯤꯁꯤꯕꯨ ꯀꯅꯥꯅꯣ? ꯑꯩꯉꯣꯟꯗ ꯃꯁꯛ ꯐꯖꯕ ꯀꯥꯏꯅ ꯀꯧꯏꯅꯦ꯫ ꯃꯍꯥꯛꯅ ꯆꯥꯛ ꯏꯟꯖꯥꯡ ꯑꯍꯥꯎꯕ ꯊꯣꯡꯅ ꯊꯝꯃꯤ ꯀꯥꯏꯁꯤꯕꯨ ꯀꯔꯤ ꯋꯥꯅꯣꯅꯦ? ꯑꯁꯤꯗꯤ ꯅꯨꯡꯉꯥꯏꯈ꯭ꯔꯅꯤꯗ꯫ ꯑꯩꯒꯤ ꯅꯨꯄꯤꯅꯗꯤ ꯅꯣꯡꯃꯐꯥꯎ ꯑꯁꯨꯛ ꯅꯨꯡꯁꯤꯅꯒ ꯀꯧꯗꯦ꯫ ꯐꯔꯦ, ꯑꯝꯇꯪ ꯆꯠꯂꯒ ꯌꯦꯡꯉꯨꯒꯦ ꯑꯩ꯫ ꯑꯗꯨꯗꯒꯤ ꯅꯤꯄꯥꯗꯣ ꯇꯞ ꯇꯞꯅ ꯀꯨꯋꯥꯗꯨꯒꯤ ꯃꯥꯏꯀꯩꯗ ꯆꯠꯂꯤ꯫ "ꯅꯪꯕꯨ ꯀꯥꯏꯗꯅꯣ? ꯌꯦꯡꯉꯨ, ꯑꯩ ꯂꯥꯛꯑꯦ꯫ ꯅꯪꯒꯤ ꯃꯁꯛ ꯐꯖꯕ ꯑꯩ ꯂꯥꯛꯑꯦ꯫ ꯑꯩꯒꯤ ꯔꯥꯅꯤ, ꯅꯪꯕꯨ ꯀꯥꯏꯗꯅꯣ? ꯅꯪ ꯑꯩꯉꯣꯟꯗ ꯂꯣꯠꯄꯒꯤ ꯃꯊꯧ ꯇꯥꯗꯦ꯫ ꯏꯀꯥꯏꯅꯨ, ꯊꯣꯛꯂꯛꯎꯅꯦ꯫ ꯁꯛ ꯐꯖꯕ, ꯑꯩ ꯁꯤꯗ ꯂꯩꯌꯦ꯫ ꯑꯩꯉꯣꯟꯗ ꯊꯤꯌꯨ꯫ ꯑꯩꯉꯣꯟꯗ ꯉꯝꯃꯗꯤ ꯊꯤꯌꯨꯅꯦ꯫ ꯑꯩ ꯁꯤꯗ ꯂꯩꯌꯦ꯫" ꯑꯗꯨꯗꯒꯤ ꯈꯨꯡꯒꯪꯒꯤ ꯅꯤꯄꯥꯗꯣ ꯉꯥꯡꯂꯛꯂꯤꯕ ꯃꯥꯏꯀꯩꯗꯨꯗ ꯆꯠꯂꯤ, ꯀꯨꯋꯥꯗꯨꯒꯤ ꯃꯅꯥꯛꯇꯨꯗ꯫ "ꯑꯣ ꯁꯛ ꯐꯖꯕ, ꯅꯪꯕꯨ ꯀꯗꯥꯏ ꯀꯗꯥꯏ ꯌꯦꯡꯉꯤꯅꯣ? ꯑꯩꯗꯤ ꯁꯤꯗ ꯂꯩꯌꯦ꯫" ꯑꯩꯌꯥ, ꯈꯣꯟꯖꯦꯜꯁꯤꯗꯤ ꯁꯤꯗꯩ ꯂꯥꯛꯏꯅꯦ꯫ ꯑꯗꯨꯒ ꯃꯍꯥꯛꯀꯤ ꯃꯁꯛꯁꯦ ꯎꯗ꯭ꯔꯦ ꯀꯔꯤꯒꯤꯅꯣꯅꯦ? ꯑꯩꯒꯤ ꯁꯛ ꯐꯖꯕꯤ, ꯅꯪꯕꯨ ꯀꯥꯏꯗꯅꯣ? ꯌꯦꯡꯉꯨ, ꯑꯩ ꯂꯥꯛꯑꯦ꯫ ꯑꯩꯒꯤ ꯃꯥꯡꯗ ꯊꯣꯛꯂꯛꯑꯣꯅꯦ ꯅꯪꯕꯨ꯫ ꯌꯦꯡꯉꯨ, ꯑꯩ ꯃꯈꯥꯗ ꯂꯣꯠꯂꯤꯌꯦ꯫ ꯑꯩꯉꯣꯟꯗ ꯊꯤꯌꯨ꯫ ꯈꯣꯟꯖꯦꯜꯁꯤꯗꯤ ꯀꯨꯋꯥꯁꯤꯒꯤ ꯃꯅꯨꯡꯗꯩꯅꯤ꯫ ꯑꯩꯅ ꯈꯟꯖꯕꯗ ꯃꯍꯥꯛ ꯀꯨꯋꯥꯁꯤꯒꯤ ꯃꯅꯨꯡꯗ ꯂꯣꯠꯄ ꯃꯥꯜꯂꯤꯗꯅ꯫ ꯚꯞꯄꯥ, ꯑꯩꯅ ꯅꯉꯣꯟꯗ ꯊꯤꯅ ꯄꯨꯊꯣꯛꯂꯦ꯫ ꯊꯣꯛꯂꯣ ꯅꯪ꯫ ꯑꯗꯨꯗꯒꯤ ꯉꯥꯎꯁꯟꯅꯅ ꯂꯩꯕ ꯅꯤꯄꯥꯗꯣ ꯀꯨꯋꯥꯗꯨꯒꯤ ꯃꯅꯨꯡꯗꯨꯗ ꯅꯣꯟꯊꯅ ꯌꯦꯡꯉꯤ꯫ ꯃꯅꯨꯡꯗꯨꯗꯒꯤ ꯃꯈꯨꯠ ꯑꯃꯅ ꯅꯤꯄꯥꯗꯨꯒꯤ ꯃꯀꯣꯛꯇꯣ ꯄꯥꯏꯔ ꯃꯈꯥꯗꯨꯗ ꯆꯤꯡꯊꯔꯛꯏ꯫ ꯑꯩ ꯁꯤꯔꯦꯅꯦ! ꯀꯔꯤ ꯄꯣꯠꯅꯣ ꯁꯤꯕꯨ? ꯏꯃꯥ, ꯑꯩ ꯁꯤꯔꯦ! ꯑꯦ, ꯏꯁꯣꯔ, ꯑꯩꯕꯨ ꯑꯃꯨꯛꯇ ꯀꯟꯕꯤꯌꯨ, ꯑꯩ ꯁꯤꯔꯦ! ꯑꯣ ꯏꯃꯥ! ꯅꯪꯕꯨ ꯀꯅꯥꯅꯣꯅꯦ? ꯑꯩꯗꯤ ꯃꯁꯛ ꯐꯖꯕꯤ ꯅꯨꯄꯤꯗꯨꯒꯤ ꯃꯅꯥꯛꯇ ꯂꯥꯛꯄꯅꯦ꯫ ꯅꯪꯅ ꯑꯩꯕꯨ ꯁꯤꯗ ꯀꯔꯤꯒꯤ ꯆꯤꯡꯊꯔꯛꯏꯅꯣꯅꯦ? ꯑꯩꯉꯣꯟꯗ ꯌꯦꯡꯉꯛꯑꯣ, ꯑꯩ ꯅꯪꯒꯤ ꯁꯛ ꯐꯖꯕꯤꯗꯨꯅꯦ꯫ ꯑꯣꯏꯃꯥ, ꯑꯣꯏꯃꯥ, ꯅꯪꯗꯤ ꯚꯨꯠ ꯅꯨꯄꯤꯅꯤꯅꯦ꯫ ꯑꯩꯕꯨ ꯊꯥꯗꯣꯛꯄꯤꯌꯨꯅꯦ, ꯑꯩꯕꯨ ꯌꯨꯝꯗ ꯆꯠꯍꯟꯕꯤꯌꯨ꯫ ꯌꯨꯝꯗ ꯑꯩꯒꯤ ꯅꯨꯄꯤꯅ ꯉꯥꯏꯗꯨꯅ ꯂꯩꯔꯝꯒꯅꯤ ꯑꯩꯕꯨ꯫ ꯌꯥꯔꯣꯏ, ꯌꯥꯔꯣꯏ꯫ ꯅꯪ ꯑꯗꯨꯛ ꯊꯥꯞꯅ ꯂꯥꯛꯑꯒ ꯆꯥꯛ ꯆꯥꯔꯒ ꯍꯟꯈꯣ꯫ ꯑꯩꯌꯥ, ꯑꯩꯗꯤ ꯀꯤꯔꯨꯔꯦ꯫ ꯅꯪꯁꯦ ꯑꯐꯕ ꯚꯨꯠ ꯑꯣꯏ ꯃꯥꯜꯂꯦ꯫ ꯍꯣꯏ, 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 ꯑꯩ ꯆꯥꯛ ꯆꯥꯔꯒ ꯆꯠꯂꯒꯦ꯫ ꯑꯗꯨꯒ ꯆꯥꯛ ꯆꯥꯔꯒꯗꯤ ꯊꯥꯗꯣꯛꯄꯤꯌꯨꯀꯣ ꯑꯩꯕꯨ꯫ ꯑꯗꯨ ꯍꯤꯡꯆꯥꯕꯤ ꯅꯨꯄꯤ, ꯀꯔꯤ ꯍꯤꯟꯖꯥꯡ ꯊꯣꯡꯒꯦ? ꯑꯩꯗꯤ ꯀꯔꯤꯁꯨ ꯅꯠꯇꯕꯗ ꯀꯤꯔꯨꯔꯦ ꯅꯪꯉꯣꯟꯗ꯫ ꯆꯥꯛ ꯊꯣꯡꯗ꯭ꯔꯤꯌꯦ, ꯍꯧꯖꯤꯛ ꯊꯣꯡꯗꯣꯏꯅꯤ꯫ ꯑꯣ, ꯑꯣ, ꯑꯣ꯫ ꯇꯤꯜꯍꯧ ꯁꯣꯏꯕꯗ ꯃꯇꯦꯡ ꯄꯥꯡꯕꯤꯌꯨꯔꯣ ꯑꯩ? ꯌꯥꯅꯤꯗ, ꯑꯗꯨꯒꯤ ꯀꯔꯤꯝ ꯃꯊꯧ ꯇꯥꯔꯣꯏ꯫ ꯁꯤꯗꯗꯤ ꯒ꯭ꯌꯥꯁ ꯁꯤꯂꯤꯟꯗꯔꯁꯨ ꯎꯗꯦ꯫ ꯅꯪꯕꯨ ꯆꯥꯛ ꯀꯃꯥꯏ ꯊꯣꯡꯗꯣꯏꯅꯣ? ꯆꯥꯛ ꯊꯣꯡꯕꯩꯕꯨ ꯀꯩ ꯃꯊꯧ ꯇꯥꯒꯦ? ꯑꯗꯨꯝ ꯆꯥꯊꯣꯛꯈ꯭ꯔꯒ ꯂꯣꯏꯔꯦ꯫ ꯑꯗꯣ ꯉꯁꯤ ꯀꯔꯤ ꯊꯣꯡꯗꯣꯔꯤꯒꯦ? ꯅꯪꯒꯤ ꯅꯀꯣꯛ꯫ ꯑꯦ ꯏꯁꯣꯔ, ꯃꯍꯥꯛꯀꯤꯁꯤꯗꯤ ꯑꯩ ꯆꯥꯕꯩ ꯍꯥꯏꯔꯤꯃꯤꯅꯦ꯫ ꯑꯣꯏꯃꯥ, ꯑꯩ ꯉꯁꯤ ꯀꯥꯏꯗꯕꯨ ꯂꯥꯛꯅ ꯀꯔꯤ ꯗꯁꯥꯅꯣ ꯅꯪꯒꯤꯁꯦ? ꯉꯁꯤ ꯅꯨꯡꯗꯥꯡꯒꯤ ꯏꯟꯖꯥꯡꯗꯤ ꯅꯪ ꯑꯣꯏꯅ ꯆꯥꯔꯅꯤ꯫ ꯑꯁꯤ ꯍꯥꯏꯔꯝꯂꯒ ꯃꯍꯥꯛꯀꯤ ꯀ꯭ꯋꯥ ꯃꯅꯨꯡꯗ ꯂꯩꯕ ꯌꯨꯝꯗꯨꯗ ꯆꯪꯈꯤ ꯍꯤꯡꯆꯥꯕꯤꯗꯣ꯫ ꯑꯁꯣꯝꯗ ꯅꯨꯡꯗꯥꯡ ꯑꯣꯏꯁꯤꯜꯂꯛꯏ꯫ ꯇꯣꯝꯕ, ꯅꯌꯥꯝꯕꯗꯣ ꯍꯧꯖꯤꯛꯐꯥꯎ ꯂꯥꯛꯇꯦ, ꯀꯔꯤ ꯀꯔꯤ ꯇꯧꯔꯖꯥꯠꯅꯣꯅꯦ? ꯏꯇꯩꯃ, ꯅꯪ ꯀꯔꯤꯁꯨ ꯈꯜꯂꯨꯅꯨꯗ, ꯑꯩ ꯍꯧꯖꯤꯛ ꯆꯠꯂꯒ ꯇꯥꯆꯧꯗ ꯊꯤꯔꯛꯀꯦ꯫ ꯑꯗꯨꯗꯒꯤ ꯗꯤꯄꯛꯇꯣ ꯃꯌꯥꯝꯕꯗꯣ ꯊꯤꯕ ꯊꯣꯛꯂꯛꯑꯝꯃꯤ꯫ ꯇꯥꯆꯧ! ꯑꯣ ꯇꯥꯆꯧ! ꯅꯪꯕꯨ ꯑꯩꯒꯤ ꯈꯣꯟꯖꯦꯜꯁꯦ ꯇꯥꯕ꯭ꯔꯣ? ꯅꯪꯕꯨ ꯀꯥꯏꯗ ꯂꯩꯒꯦ? ꯂꯩꯔꯗꯤ ꯑꯃꯨꯛꯇꯪ ꯈꯨꯝꯃꯛꯎ꯫ ꯁꯤꯗꯗꯤ ꯇꯥꯆꯧꯒꯤ ꯈꯣꯟꯖꯦꯜꯁꯦ ꯑꯝꯇ ꯇꯥꯗꯦ꯫ ꯑꯩ ꯀꯥꯏꯗꯅꯣ ꯊꯤꯗꯣꯔꯤꯁꯤꯕꯨ? ꯑꯗꯨꯗ ꯃꯍꯥꯛꯅ ꯀ꯭ꯋꯥ ꯃꯅꯥꯛꯇ ꯈꯨꯗꯩ ꯑꯃ ꯇꯥꯕꯗꯣ ꯎꯏ꯫ ꯑꯌꯥ, ꯁꯤ ꯈꯨꯗꯩꯁꯤꯗꯤ ꯇꯥꯆꯧꯒꯤ ꯈꯨꯗꯩ ꯃꯥꯜꯂꯦ꯫ ꯁꯤ ꯀ꯭ꯋꯥꯁꯤꯗꯤ ꯚꯨꯠ ꯍꯤꯡꯆꯥꯕꯤ ꯅꯨꯄꯤ ꯂꯩꯕꯗꯨꯅꯤꯅꯦ꯫ ꯁꯤꯗꯕꯨ ꯇꯥꯈ꯭ꯔꯕ ꯈꯪꯗꯦ ꯏꯌꯥꯝꯕꯗꯨꯕꯨ꯫ ꯑꯁꯤꯗꯤ ꯃꯌꯥꯝꯅ ꯉꯥꯡꯅꯕ ꯀ꯭ꯋꯥꯗꯨꯅꯤꯗꯅ꯫ ꯑꯗꯨꯗꯒꯤ ꯗꯤꯄꯛꯅ ꯃꯌꯥꯝꯕꯗꯣ ꯀꯟ ꯀꯟꯅ ꯀꯧꯔꯝꯃꯤ꯫ ꯇꯥꯆꯧ, ꯅꯪꯕꯨ ꯀꯥꯏꯗꯅꯣ? ꯑꯩ ꯃꯈꯣꯟꯁꯦ ꯇꯥꯕ꯭ꯔꯣ? ꯑꯌꯥ, ꯁꯤꯗꯤ ꯏꯅꯥꯎ ꯅꯤꯄꯥꯒꯤ ꯈꯣꯟꯖꯦꯜꯅꯤꯅ꯫ ꯃꯍꯥꯛꯀꯤꯁꯦ ꯑꯩ ꯊꯤꯕ ꯂꯥꯛꯄ ꯑꯣꯏꯔꯝꯒꯅꯤ꯫ ꯑꯌꯥ, ꯋꯥ! ꯌꯥꯝ ꯑꯐꯕ ꯋꯥꯅꯤ꯫ ꯑꯩꯒꯤ ꯍꯌꯦꯡꯒꯤ ꯆꯥꯅꯕ ꯑꯃꯒ ꯂꯥꯛꯑꯦ꯫" ꯍꯤꯡꯆꯥꯕꯤꯗꯣ ꯑꯃꯨꯛꯀ ꯅꯨꯡꯁꯤꯅ ꯀꯧꯔꯛꯏ꯫ "ꯂꯥꯛꯑꯣ ꯁꯛ ꯐꯖꯕ, ꯑꯩ ꯅꯪꯕꯨ ꯉꯁꯥꯏꯗꯩ ꯉꯥꯏꯔꯝꯃꯤꯅꯦ꯫ ꯑꯩꯅ ꯆꯥꯛꯁꯨ ꯊꯣꯡꯉꯦ, ꯊꯦꯡꯈ꯭ꯔꯗꯤ ꯆꯥꯛꯁꯦ ꯏꯪꯈꯤ ꯇꯥꯔꯦ꯫ ꯂꯥꯛꯑꯣ ꯁꯛ ꯐꯖꯕ꯫" ꯑꯌꯥ, ꯀꯅꯥꯅꯣꯅꯦ? ꯃꯈꯣꯟꯒꯁꯦ ꯌꯥꯝ ꯐꯖꯩ꯫ ꯑꯩꯉꯣꯟꯗ ꯁꯛ ꯐꯖꯕꯒꯁꯨ ꯍꯥꯏ꯫ ꯀꯅꯥꯅꯣ ꯅꯪꯕꯣ? ꯁꯛ ꯐꯖꯕ, ꯑꯩ ꯅꯪꯉꯣꯟꯗ ꯌꯥꯝꯅ ꯉꯥꯎꯖꯕꯅꯤ꯫ ꯅꯪꯉꯣꯟꯗ ꯑꯩꯅ ꯉꯁꯥꯏꯗꯩ ꯉꯥꯏꯔꯝꯕꯅꯤ ꯀ꯭ꯋꯥ ꯃꯅꯨꯡꯁꯤꯗ꯫ ꯍꯣꯏ, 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 ꯗꯤꯄꯛ, ꯅꯪ ꯂꯥꯛꯀꯅꯨ꯫ ꯁꯤ ꯃꯁꯛ ꯐꯖꯕꯒ ꯅꯠꯇꯦ꯫ ꯃꯍꯥꯛꯀꯤꯁꯦ ꯇꯧꯁꯟꯅꯔꯤꯃꯤ꯫ ꯍꯤꯡꯆꯥꯕꯤ ꯅꯨꯄꯤꯅꯤ, ꯑꯩꯕꯨ ꯀ꯭ꯋꯥ ꯃꯅꯨꯡꯁꯤꯗ ꯐꯥꯖꯤꯟꯗꯨꯅ ꯊꯝꯂꯦ ꯃꯍꯥꯛꯅ꯫ ꯅꯪꯅꯕꯨ ꯍꯦꯛ ꯀ꯭ꯋꯥꯁꯤꯒꯤ ꯃꯅꯥꯛꯇ ꯂꯥꯛꯑꯗꯤ ꯃꯍꯥꯛꯅ ꯄꯥꯏꯅ ꯆꯤꯡꯊꯖꯅꯤ, ꯅꯪ ꯂꯥꯛꯀꯅꯨ꯫ ꯏꯃꯥ, ꯁꯤꯗꯤ ꯇꯥꯆꯧꯅꯤꯅꯦ꯫ ꯍꯤꯡꯆꯥꯕꯤ ꯅꯨꯄꯤꯗꯨꯅ ꯐꯥꯖꯤꯟꯈ꯭ꯔꯦ꯫ ꯑꯩꯅ ꯀꯔꯤꯅꯣ ꯇꯧꯗꯣꯔꯤꯁꯦ ꯍꯧꯖꯤꯛꯄꯨ? ꯅꯪ ꯌꯥꯝ ꯁꯤꯡꯉꯦꯅꯦ꯫ ꯅꯪꯅ ꯑꯩꯒꯤ ꯆꯤꯟꯖꯥꯛ ꯇꯥꯟꯊꯣꯛꯈꯤꯕ꯫ ꯑꯩ ꯍꯧꯖꯤꯛ ꯅꯪ ꯂꯦꯝꯅ ꯊꯥꯔꯣꯏ꯫ ꯑꯩ ꯂꯥꯟꯈ꯭ꯔꯦ, ꯑꯩꯕꯨ ꯉꯥꯛꯄꯤꯌꯨ꯫ ꯃꯇꯨꯡꯗ ꯑꯃꯨꯛ ꯍꯟꯅ ꯑꯩ ꯁꯨꯃꯥꯏꯅ ꯇꯧꯔꯔꯣꯏ꯫ ꯑꯩꯕꯨ ꯉꯥꯛꯄꯤꯌꯨ꯫ ꯑꯩꯅ ꯀ꯭ꯋꯥ ꯃꯅꯨꯡꯁꯤꯗꯒꯤ ꯇꯥꯆꯧꯗꯣ ꯂꯧꯊꯣꯛꯍꯧꯗ ꯇꯥꯔꯒꯗꯤ ꯍꯤꯡꯆꯥꯕꯤ ꯅꯨꯄꯤꯁꯤꯅ ꯇꯥꯆꯧꯗꯣ ꯆꯥꯊꯣꯛꯈꯤ ꯇꯥꯔꯦꯗꯅ꯫ ꯑꯗꯨꯅ ꯑꯩꯕꯨ ꯍꯧꯖꯤꯛ ꯀꯔꯤꯅꯣ ꯇꯧꯗꯣꯔꯤꯁꯦ? ꯍꯦ ꯏꯁꯣꯔ, ꯊꯧꯔꯤꯒ ꯂꯩꯔꯁꯨ ꯈꯔ ꯐꯕ, ꯊꯧꯔꯤꯁꯨ ꯑꯝꯇ ꯊꯤꯕ ꯐꯪꯗꯦꯅꯦ꯫ ꯑꯗꯨꯗ ꯗꯤꯄꯛꯅ ꯀꯣꯏꯆꯦꯟ ꯆꯦꯟꯗꯨꯅ ꯊꯧꯔꯤ ꯊꯤꯔꯝꯃꯤ꯫ ꯊꯧꯔꯤꯗꯤ ꯐꯪꯈꯤꯗꯦ꯫ ꯎ ꯄꯥꯝꯕꯤ ꯑꯇꯦꯛꯄ ꯑꯃ ꯇꯥꯅ ꯂꯩꯕ ꯎꯔꯝꯃꯤ꯫ ꯑꯩ ꯍꯧꯖꯤꯛ ꯎ ꯄꯥꯝꯕꯤꯁꯦ ꯀ꯭ꯋꯥꯁꯤꯒꯤ ꯃꯅꯨꯡꯗ ꯊꯥꯗꯒꯦ꯫ ꯎꯁꯦ ꯀꯥꯗꯨꯅ ꯇꯥꯆꯧꯗꯣ ꯃꯊꯛꯇ ꯀꯥꯔꯛꯄ ꯌꯥꯅꯤ ꯑꯗꯨ ꯑꯣꯏꯔꯗꯤ꯫ ꯑꯗꯨꯗꯒꯤ ꯗꯤꯄꯛꯅ ꯎ ꯄꯥꯝꯕꯤ ꯑꯇꯦꯛꯄꯗꯣ ꯀ꯭ꯋꯥꯗꯨꯒꯤ ꯃꯅꯨꯡꯗ ꯊꯥꯗꯔꯝꯃꯤ꯫ ꯇꯥꯆꯧ, ꯎꯗꯣ ꯀꯥꯔꯒ ꯃꯊꯛꯇ ꯀꯥꯔꯛꯑꯣ꯫ ꯅꯪꯒꯤ ꯑꯉꯥꯎꯕ ꯅꯅꯥꯎ ꯅꯤꯄꯥꯁꯤꯅ ꯈꯜꯂꯤꯁꯦ ꯀꯔꯤꯅꯣ? ꯅꯪ ꯎ ꯄꯥꯝꯕꯤꯁꯤꯗ ꯀꯥꯔꯒ ꯑꯩꯅ ꯅꯪꯕꯨ ꯃꯊꯛꯇ ꯊꯥꯗꯣꯛꯈꯤꯅꯤ ꯁꯤꯔꯣ? ꯀꯌꯥꯝ ꯄꯪꯈ꯭ꯔꯕ ꯅꯪꯒꯤ ꯅꯅꯥꯎꯁꯦ꯫ ꯀꯔꯤꯝ ꯀꯥꯟꯅꯔꯣꯏ ꯗꯤꯄꯛ꯫ ꯁꯤ ꯍꯤꯡꯆꯥꯕꯤꯁꯦ ꯑꯁꯤ ꯀ꯭ꯋꯥ ꯃꯅꯨꯡꯁꯤꯗꯒꯤ ꯑꯩꯕꯨ ꯊꯥꯗꯣꯛꯂꯔꯣꯏ ꯃꯍꯥꯛꯅ꯫ ꯅꯪ ꯍꯤꯡꯅꯕ ꯇꯧꯍꯧꯔꯣ, ꯅꯠꯇ꯭ꯔꯕꯗꯤ ꯃꯥꯅ ꯅꯪꯁꯨ ꯃꯈꯥꯗ ꯆꯤꯡꯊꯔꯛꯄ ꯇꯥꯔꯦ꯫ ꯍꯧꯖꯤꯛ ꯑꯩ ꯀꯩꯅꯣ ꯇꯧꯗꯣꯔꯤꯁꯦ? ꯑꯇꯣꯞꯄ ꯂꯝꯕꯤ ꯑꯃ ꯌꯦꯡꯗꯕ ꯌꯥꯗ꯭ꯔꯦ꯫ ꯑꯗꯨꯗ ꯃꯥꯅ ꯃꯇꯦꯡ ꯄꯥꯡꯕꯤꯅꯕ ꯃꯤ ꯀꯣꯏꯊꯤ ꯊꯤꯈꯤ, ꯑꯗꯨꯕꯨ ꯀꯅꯥꯃꯠꯇ ꯎꯕ ꯐꯪꯈꯤꯗꯦ꯫ ꯈꯔ ꯆꯦꯟꯈꯠꯂꯒ ꯎ ꯄꯥꯝꯕꯤ ꯑꯃꯒꯤ ꯃꯈꯣꯡꯗ ꯍꯅꯨꯃꯥꯟ ꯑꯃꯒꯤ ꯃꯨꯔꯇꯤ ꯂꯩꯕ ꯎꯔꯝꯃꯤ꯫ ꯑꯗꯨꯗꯒꯤ ꯃꯍꯥꯛꯅ ꯍꯅꯨꯃꯥꯟꯒꯤ ꯃꯨꯔꯇꯤꯗꯣ ꯎꯕꯗ ꯌꯥꯝꯅ ꯍꯔꯥꯎꯔꯝꯃꯤ꯫ ꯑꯗꯨꯒ ꯆꯦꯟꯗꯨꯅ ꯆꯠꯂꯒ ꯍꯅꯨꯃꯥꯟꯒꯤ ꯃꯨꯔꯇꯤꯗꯨꯗ ꯈꯣꯏꯔꯝꯂꯨꯏ꯫ "ꯍꯦ ꯃꯍꯥꯕꯂꯤ ꯍꯅꯨꯃꯥꯟ, ꯅꯉꯣꯟꯗꯒꯤ ꯀꯟꯕꯁꯦ ꯁꯪꯁꯥꯔꯁꯤꯗ ꯀꯅꯥꯁꯨ ꯂꯩꯇꯦ꯫ ꯑꯗꯨꯅ ꯅꯪꯅ ꯑꯩꯒꯤ ꯃꯇꯦꯡ ꯑꯃꯨꯛꯇ ꯄꯥꯡꯕꯤꯌꯨ, ꯑꯃꯨꯛꯇ ꯄꯥꯡꯕꯤꯌꯨ꯫" ꯑꯁꯨꯝꯅ ꯍꯥꯏꯔꯝꯂꯒ ꯃꯍꯥꯛꯅ ꯍꯅꯨꯃꯥꯟꯒꯤ ꯃꯨꯔꯇꯤꯗꯣ ꯀꯨꯋꯥꯗꯨꯒꯤ ꯃꯅꯥꯛꯇꯨꯗ ꯄꯨꯗꯨꯅ ꯆꯠꯂꯝꯃꯤ꯫ ꯑꯁꯣꯝꯗꯅ ꯗꯤꯄꯛꯅ ꯂꯥꯛꯄꯗꯣ ꯈꯜꯂꯨꯔꯒ ꯃꯍꯥꯛ ꯃꯊ꯭ꯋꯥꯏ ꯌꯥꯝꯅ ꯋꯥꯔꯝꯃꯤ꯫ "ꯅꯉꯣꯟꯗ ꯊꯥꯗꯣꯛꯂꯨꯅ ꯑꯩꯅ ꯌꯥꯝꯅ ꯑꯂꯥꯟꯕ ꯂꯝꯕꯤ ꯑꯃ ꯆꯠꯈ꯭ꯔꯦ꯫ ꯅꯪꯗꯤ ꯑꯩꯅ ꯐꯥꯕ ꯃꯇꯝꯗꯨꯗ ꯍꯦꯛꯇ ꯆꯥꯊꯣꯛꯂꯝꯒꯗꯕꯅꯤ꯫" ꯑꯗꯨꯒ ꯗꯤꯄꯛꯇꯣ ꯆꯦꯟ ꯆꯦꯟꯗꯨꯅ ꯀꯨꯋꯥꯗꯨꯒꯤ ꯃꯅꯥꯛꯇꯨꯗ ꯌꯧꯔꯛꯑꯝꯃꯤ꯫ "महाबली हनुमान की जय! महाबली हनुमान की जय! ꯑꯣꯏ ꯍꯤꯡꯆꯥꯕꯤ, ꯅꯪ ꯉꯝꯃꯗꯤ ꯑꯩꯉꯣꯟꯗ ꯊꯦꯡꯉꯨꯅꯦ꯫ ꯑꯩ ꯏꯌꯥꯝꯕ ꯀꯟꯕ ꯃꯈꯥꯗ ꯂꯥꯛꯑꯦ꯫ ꯅꯪ ꯂꯩꯔꯝꯃꯨ꯫" "ꯌꯥꯝ ꯀꯜꯂꯦꯗ꯫ ꯂꯩꯔꯝꯃꯨ ꯅꯪ, ꯑꯩ ꯂꯥꯛꯀꯦ꯫ ꯂꯩꯔꯝꯃꯨ꯫" ꯑꯗꯨꯗꯒꯤ ꯍꯤꯡꯆꯥꯕꯤ ꯅꯨꯄꯤꯗꯨꯅ ꯗꯤꯄꯛꯇꯣ ꯐꯥꯒꯦ ꯍꯥꯏꯗꯨꯅ ꯃꯈꯨꯠꯇꯣ ꯃꯊꯛꯇ ꯊꯥꯡꯒꯠꯂꯝꯃꯤ꯫ ꯑꯗꯨꯗ ꯗꯤꯄꯛꯅ ꯍꯅꯨꯃꯥꯟ ꯃꯍꯥꯕꯂꯤꯒꯤ ꯃꯨꯔꯇꯤꯗꯣ ꯍꯤꯡꯆꯥꯕꯤ ꯅꯨꯄꯤꯗꯨꯒꯤ ꯃꯈꯨꯠꯇ ꯄꯥꯏꯍꯟꯈꯤ꯫ ꯑꯗꯨꯗꯒꯤ ꯍꯤꯡꯆꯥꯕꯤ ꯅꯨꯄꯤꯗꯨꯅ ꯗꯤꯄꯛꯀꯤ ꯃꯍꯨꯠꯇ ꯍꯅꯨꯃꯥꯟꯒꯤ ꯃꯨꯔꯇꯤꯗꯣ ꯄꯥꯏꯗꯨꯅ ꯃꯈꯥꯗ ꯄꯨꯊꯈꯤ꯫ ꯑꯗꯨꯒ ꯃꯨꯔꯇꯤꯗꯨꯗꯒꯤ ꯌꯥꯝꯅ ꯉꯥꯟꯕ ꯃꯉꯥꯜ ꯑꯃ ꯂꯥꯛꯂꯝꯃꯤ꯫ ꯑꯗꯨꯒꯤ ꯉꯥꯜꯂꯤꯕ ꯃꯉꯥꯜꯗꯨꯅ ꯍꯤꯡꯆꯥꯕꯤ ꯅꯨꯄꯤꯗꯣ ꯌꯥꯝꯅ ꯁꯥꯔꯝꯃꯤ꯫ ꯑꯗꯨꯒ ꯃꯁꯥꯗꯨꯁꯨ ꯃꯩꯅ ꯂꯣꯏ ꯆꯥꯛꯂꯝꯃꯤ꯫ "ꯍꯦ ꯃꯍꯥꯕꯂꯤ ꯍꯅꯨꯃꯥꯟ, ꯑꯩ ꯁꯣꯏꯈ꯭ꯔꯦ꯫ ꯑꯩꯕꯨ ꯑꯃꯨꯛꯇ ꯉꯥꯛꯄꯤꯌꯨ꯫ ꯑꯩ ꯂꯥꯟꯈ꯭ꯔꯦ꯫ ꯑꯩ ꯃꯇꯨꯡꯗ ꯇꯥꯏꯕꯪ ꯃꯤꯁꯤꯡꯁꯤꯗ ꯑꯃꯨꯛ ꯍꯟꯅ ꯌꯦꯜꯂꯔꯣꯏꯒꯦ꯫ ꯑꯩꯕꯨ ꯑꯃꯨꯛꯇ ꯊꯥꯗꯣꯛꯄꯤꯌꯨ꯫ ꯑꯩ ꯁꯥꯕꯅ ꯂꯣꯏꯔꯦ꯫" ꯑꯗꯨꯗꯒꯤ ꯍꯤꯡꯆꯥꯕꯤ ꯅꯨꯄꯤꯗꯣ ꯃꯩꯗꯨꯅ ꯆꯥꯛꯇꯨꯅ ꯁꯤꯈꯤ꯫ महाबली हनुमान की जय! ꯇꯥꯆꯧ, ꯅꯪ ꯀꯔꯤꯁꯨ ꯇꯧꯗ꯭ꯔꯣ? ꯍꯣꯏ, ꯑꯩ ꯀꯔꯤꯁꯨ ꯇꯧꯗ꯭ꯔꯦ꯫ ꯇꯥꯆꯧ, ꯅꯪ ꯎ ꯄꯥꯝꯕꯤꯗꯣ ꯀꯥꯔꯒ ꯃꯊꯛꯇ ꯀꯥꯔꯣ꯫ ꯑꯗꯨꯗꯒꯤ ꯔꯣꯃꯤꯌꯣꯗꯣ ꯎꯗꯣ ꯀꯥꯔꯒ ꯃꯊꯛꯇ ꯀꯥꯔꯦ꯫ ꯔꯣꯃꯤꯌꯣꯒ ꯗꯤꯄꯛꯀꯗꯣ ꯃꯆꯤꯟ ꯃꯅꯥꯎ ꯐꯪꯅꯕꯗꯨꯗ ꯌꯥꯝꯅ ꯍꯔꯥꯎꯔꯝꯃꯤ꯫ महाबली हनुमान की जय! महाबली हनुमान की जय! ꯑꯗꯨꯗꯒꯤ ꯔꯣꯃꯤꯌꯣꯒ ꯗꯤꯄꯛꯀ ꯃꯆꯤꯟ ꯃꯅꯥꯎ ꯑꯅꯤꯗꯣ ꯃꯍꯥꯕꯂꯤ ꯍꯅꯨꯃꯥꯟꯗꯣ ꯄꯨꯔꯒ ꯃꯌꯨꯝꯗ ꯆꯠꯈꯤ꯫